ꯋꯥꯔꯤ ꯃꯆꯥ ꯑꯁꯤꯒꯤ ꯃꯃꯤꯡ ꯊꯧꯖꯥꯜ ꯍꯩꯕꯤ ꯅꯨꯄꯤ ꯑꯃꯗꯤ ꯆꯥꯛꯅꯤꯕ ꯅꯨꯄꯥ꯫ ꯅꯣꯡꯃ ꯂꯝꯕꯤꯗ ꯅꯨꯄꯤ ꯑꯃꯅ ꯆꯥꯛꯅꯤꯕ ꯅꯨꯄꯥ ꯑꯃ ꯊꯦꯡꯅꯔꯝꯃꯤ꯫ ꯆꯥꯛꯅꯤꯕ ꯅꯨꯄꯥꯗꯨ ꯑꯍꯜ ꯑꯣꯏꯔꯦ, ꯃꯈꯣꯏꯁꯨ ꯀꯛꯇ꯭ꯔꯦ, ꯃꯐꯤꯁꯨ ꯃꯣꯠꯂꯦ꯫ ꯂꯝꯕꯤꯗ ꯆꯠꯄ ꯃꯤꯑꯣꯏ ꯑꯃꯠꯇꯅ ꯃꯥꯒꯤ ꯃꯅꯥꯛꯇ ꯆꯪꯕꯤꯔꯝꯗꯦ, ꯑꯗꯨꯕꯨ ꯅꯨꯄꯤ ꯑꯗꯨꯗꯤ ꯃꯤꯅꯨꯡꯁꯤ ꯐꯥꯎꯔꯛꯂꯝꯃꯤ꯫ ꯆꯥꯛꯅꯤꯕ ꯅꯨꯄꯥꯗꯨ ꯑꯏꯪꯕ ꯅꯨꯡꯁꯤꯠ ꯅꯨꯡꯁꯥ ꯃꯔꯛꯇꯨꯗ ꯃꯐꯤ ꯑꯊꯥꯕ ꯑꯃꯠꯇ ꯁꯦꯠꯂꯝꯗꯦ꯫ ꯅꯨꯄꯤꯗꯨꯅ ꯃꯥꯒꯤ ꯃꯅꯥꯛꯇ ꯆꯪꯂꯒ ꯍꯥꯏꯔꯛꯏ, "ꯄꯥꯕꯨꯡ, ꯅꯍꯥꯛ ꯀꯩꯁꯨ ꯇꯧꯗꯕ꯭ꯔꯥ? ꯅꯍꯥꯛ ꯏꯪꯗꯕ꯭ꯔꯥ?" ꯆꯥꯛꯅꯤꯕ ꯅꯨꯄꯥꯗꯨꯅ ꯌꯦꯡꯈꯠꯂꯛꯏ꯫ ꯅꯨꯄꯥꯗꯨꯅ ꯃꯤ ꯑꯇꯩꯒꯨꯝꯅ ꯃꯍꯥꯛꯁꯨ ꯃꯥꯕꯨ ꯀꯔꯦꯝꯅꯕꯤꯔꯤꯕꯣꯏ ꯈꯟꯈꯤ꯫ ꯃꯥꯅ ꯍꯥꯏꯔꯛꯏ, "ꯑꯩꯕꯨ ꯏꯊꯟꯇ ꯂꯩꯍꯟꯕꯤꯌꯨ, ꯅꯈꯣꯏ ꯆꯠꯈ꯭ꯔꯣ." ꯅꯨꯄꯤꯗꯨꯅ ꯆꯠꯈꯤꯕꯒꯤ ꯃꯍꯨꯠꯇ ꯃꯍꯥꯛꯅ ꯃꯃꯣꯟ ꯅꯣꯛꯂꯒ ꯅꯨꯄꯥꯗꯨꯗ ꯇꯞꯅ ꯆꯥꯛ ꯂꯥꯝꯕ꯭ꯔꯥ ꯍꯪꯂꯝꯃꯤ꯫ "ꯑꯩ ꯆꯥꯛ ꯂꯥꯝꯗꯤꯌꯦ, ꯑꯩ ꯍꯧꯖꯤꯛꯇ ꯄ꯭ꯔꯁꯤꯗꯦꯟꯠꯒ ꯆꯥꯛ ꯆꯥꯃꯤꯟꯅꯔꯒ ꯍꯜꯂꯛꯂꯤꯕꯅꯤ, ꯅꯈꯣꯏ ꯆꯠꯈ꯭ꯔꯣ." ꯆꯥꯛꯅꯤꯕꯗꯨꯅ ꯑꯁꯨꯝꯅ ꯅꯨꯄꯤꯗꯨꯗ ꯍꯥꯏꯔꯛꯂꯝꯃꯤ꯫ ꯅꯨꯄꯤꯗꯨ ꯆꯠꯈꯤꯔꯝꯗꯦ꯫ ꯅꯨꯄꯤꯗꯨꯅ ꯃꯃꯣꯟ ꯅꯣꯛꯂꯒ ꯅꯨꯄꯥꯗꯨꯒꯤ ꯄꯥꯝꯕꯣꯝꯗ ꯄꯥꯏꯔꯒ マꯕꯨ ꯊꯥꯡꯒꯠꯅꯕ ꯍꯣꯠꯅꯔꯝꯃꯤ꯫ ꯆꯥꯛꯅꯤꯕꯗꯨ ꯁꯥꯎꯔꯞꯅ ꯅꯨꯄꯤꯗꯨꯗ ꯍꯥꯏꯔꯛꯏ, "ꯏꯕꯦꯝꯃ, ꯅꯪꯕꯨ ꯉꯥꯎꯔꯕ꯭ꯔꯣ? ꯅꯍꯥꯛꯅ ꯇꯧꯔꯤꯗꯨꯕꯨ ꯀꯔꯤꯅꯣ?" ꯃꯈꯣꯏ ꯑꯅꯤꯒꯤ ꯃꯇꯧꯗꯨ ꯎꯕꯗ ꯄꯨꯂꯤꯁ ꯑꯃ ꯃꯈꯣꯏꯒꯤ ꯃꯅꯥꯛꯇ ꯆꯦꯟꯁꯤꯜꯂꯛꯂꯝꯃꯤ ꯑꯗꯨꯒ ꯍꯥꯏꯔꯛꯏ, "ꯀꯔꯤ ꯄ꯭ꯔꯣꯕ꯭ꯂꯦꯝ ꯂꯩꯔꯦ?" "ꯀꯩꯁꯨ ꯅꯠꯇꯦꯗ ꯑꯣꯐꯤꯁꯥꯔ, ꯑꯩꯅ ꯃꯥꯕꯨ ꯂꯦꯞꯈꯠꯄꯗ ꯃꯇꯦꯡ ꯄꯥꯡꯕꯤꯕꯅꯤ, ꯅꯪꯁꯨ ꯃꯇꯦꯡ ꯈꯔ ꯄꯥꯡꯕꯤꯌꯨ ꯂꯥꯛꯑꯣ." ꯑꯁꯨꯝꯅ ꯅꯨꯄꯤꯗꯨꯅ ꯈꯨꯝꯂꯛꯏ꯫ ꯄꯨꯂꯤꯁ ꯅꯨꯄꯥꯗꯨꯅ ꯉꯛꯅ ꯌꯦꯡꯂꯛꯏ ꯑꯗꯨꯒ ꯍꯥꯏꯔꯛꯏ, "ꯁꯤꯒꯤ ꯆꯥꯛꯅꯤꯕꯁꯤꯗꯤ ꯃꯐꯝꯁꯤꯗ ꯆꯍꯤ ꯀꯌꯥꯗꯒꯤ ꯂꯩꯔꯛꯂꯕꯅꯤ, ꯃꯥꯕꯨ ꯀꯩꯗꯧꯕꯤꯒꯦ ꯍꯥꯏꯕꯅꯣ?" "ꯑꯩꯅ ꯃꯥꯕꯨ ꯍꯣꯇꯦꯜ ꯑꯃꯗ ꯄꯨꯔꯒ ꯀꯔꯤꯒꯨꯝꯕ ꯆꯥꯅꯕ ꯈꯔ ꯄꯤꯖꯕꯤꯒꯦ, ꯑꯗꯨꯒ ꯃꯍꯥꯛꯀꯤ ꯑꯏꯪꯕꯁꯤ ꯉꯥꯏꯍꯥꯛꯇꯪ ꯑꯣꯏꯔꯕꯁꯨ ꯐꯍꯟꯒꯦ." ꯅꯨꯄꯤꯗꯨꯅ ꯈꯨꯝꯂꯛꯏ꯫ "ꯏꯕꯦꯝꯃ, ꯅꯪꯕꯨ ꯉꯥꯎꯔꯕ꯭ꯔꯥ? ꯑꯩ ꯃꯐꯝꯗꯨꯗ ꯆꯠꯅꯤꯡꯗꯦꯅꯦ." ꯑꯁꯨꯝꯅ ꯅꯨꯄꯥꯗꯨꯅ ꯅꯨꯄꯤꯗꯨꯗ ꯍꯥꯏꯔꯛꯏ꯫ ꯄꯨꯂꯤꯁ ꯅꯨꯄꯥ ꯑꯗꯨꯁꯨ ꯃꯍꯥꯛꯄꯨ ꯆꯠꯈꯤꯕ ꯌꯥꯍꯟꯕꯤꯅꯕ ꯍꯥꯏꯖꯈꯤ꯫ ꯌꯥꯝꯅ ꯋꯥꯅ ꯉꯥꯡꯅꯔꯕ ꯃꯇꯨꯡꯗ ꯄꯨꯂꯤꯁ ꯑꯣꯐꯤꯁꯥꯔ ꯑꯃꯗꯤ ꯅꯨꯄꯤꯗꯨꯅ ꯃꯥꯕꯨ ꯍꯣꯇꯦꯜ ꯑꯃꯗ ꯄꯨꯁꯤꯜꯂꯛꯂꯝꯃꯤ꯫ ꯑꯃꯣꯠꯄ ꯆꯥꯛꯅꯤꯕ ꯅꯨꯄꯥꯗꯨ ꯍꯣꯇꯦꯜꯗꯨꯗ ꯄꯨꯁꯤꯜꯂꯛꯄꯗ ꯍꯣꯇꯦꯜ ꯃꯦꯅꯦꯖꯔꯗꯨ ꯁꯥꯎꯔꯝꯃꯤ꯫ ꯃꯍꯥꯛ ꯎꯕꯗ ꯗꯥꯎ ꯌꯥꯔꯣꯏ, ꯃꯍꯥꯛꯄꯨ ꯍꯣꯇꯦꯜꯗ ꯄꯤꯖꯕꯤꯒꯅꯨ ꯍꯥꯏꯅ ꯁꯥꯎꯅ ꯍꯥꯏꯔꯛꯂꯝꯃꯤ꯫ "ꯑꯩꯅ ꯉꯁꯥꯏꯅ ꯁꯤ ꯊꯣꯛꯀꯅꯤ ꯍꯥꯏꯗ꯭ꯔꯥ? ꯑꯩ ꯁꯤꯗ ꯆꯪꯅꯤꯡꯗꯤꯌꯦ, ꯑꯩ ꯆꯠꯆꯈ꯭ꯔꯒꯦ ꯍꯧꯖꯤꯛꯇꯤ." ꯑꯁꯨꯝꯅ ꯆꯥꯛꯅꯤꯕꯗꯨꯅ ꯍꯥꯏꯔꯛꯂꯝꯃꯤ꯫ ꯅꯨꯄꯤꯗꯨꯅ ꯍꯣꯇꯦꯜ ꯃꯦꯅꯦꯖꯔꯗꯨꯗ ꯍꯥꯏꯔꯛꯏ, "ꯁꯤꯗꯒꯤ ꯈꯔ ꯆꯠꯂꯒ ꯂꯩꯕ ꯕꯦꯡꯀꯤꯡ ꯀꯝꯄꯦꯅꯤꯗꯨ ꯅꯪ ꯈꯪꯕ꯭ꯔꯥ?" "ꯈꯪꯖꯩ, ꯃꯣꯏꯗꯤ ꯍꯞꯇꯥꯒꯤ ꯃꯤꯇꯤꯡ ꯑꯩꯈꯣꯏ ꯍꯣꯇꯦꯜꯁꯤꯗ ꯇꯧꯏ." ꯃꯦꯅꯦꯖꯔꯗꯨꯅ ꯈꯨꯝꯂꯛꯏ꯫ ꯅꯨꯄꯤꯗꯨꯅ ꯍꯥꯏꯔꯛꯏ, "ꯃꯤꯇꯤꯡꯗꯨꯗꯒꯤ ꯅꯍꯥꯛ ꯄꯩꯁꯥ ꯌꯥꯝꯅ ꯐꯪꯉꯝꯒꯅꯤ, ꯑꯗꯨ ꯅꯪꯅ ꯍꯥꯏꯕꯒꯤ ꯀꯔꯤ ꯃꯊꯧ ꯇꯥꯒꯦ?" ꯃꯦꯅꯦꯖꯔꯗꯨꯅ ꯁꯥꯎꯔꯞꯅ ꯍꯥꯏꯔꯛꯂꯝꯃꯤ꯫ ꯅꯨꯄꯤꯗꯨꯅ ꯅꯥꯄꯟ ꯌꯥꯎꯗꯅ ꯃꯍꯥꯛꯅ ꯀꯝꯄꯦꯅꯤꯗꯨꯒꯤ CEO ꯅꯤ ꯍꯥꯏꯔꯛꯏ꯫ ꯅꯨꯄꯤꯗꯨꯅ ꯄꯨꯂꯤꯁ ꯑꯣꯐꯤꯁꯥꯔꯗꯨꯗ ꯍꯥꯏꯔꯛꯏ, "ꯆꯥ ꯑꯣꯏꯅ ꯇꯧꯁꯤꯔꯥ ꯅꯠꯇ꯭ꯔꯒ ꯆꯥꯛ ꯑꯣꯏꯅ ꯇꯧꯁꯤꯔꯥ?" "ꯌꯥꯔꯅꯤ ꯃꯦꯝ, ꯑꯩ ꯊꯕꯛ ꯂꯩꯍꯧꯔꯤ." ꯄꯨꯂꯤꯁ ꯑꯣꯐꯤꯁꯥꯔꯗꯨꯅ ꯈꯨꯝꯂꯛꯏ꯫ "ꯑꯗꯨ ꯑꯣꯏꯔꯒ ꯀꯣꯐꯤ ꯑꯃ ꯑꯣꯏꯅ ꯇꯧꯕꯗꯤ ꯌꯥꯔꯣꯏꯗ꯭ꯔꯥ?" ꯅꯨꯄꯤꯗꯨꯅ ꯍꯥꯏꯔꯛꯏ꯫ "ꯍꯣꯏ ꯃꯦꯝ, ꯑꯗꯨꯗꯤ ꯌꯥꯅꯤ." ꯄꯨꯂꯤꯁ ꯑꯣꯐꯤꯁꯥꯔꯗꯨꯅ ꯈꯨꯝꯂꯛꯏ꯫ "ꯑꯩ ꯃꯦꯝꯒꯤ ꯀꯣꯐꯤꯗꯨ ꯄꯨꯖꯔꯛꯂꯒꯦ ꯍꯥꯏꯔꯒ ꯃꯦꯅꯦꯖꯔꯗꯨꯁꯨ ꯆꯠꯈꯤ꯫ ꯄꯨꯂꯤꯁ ꯑꯣꯐꯤꯁꯥꯔꯗꯨꯅ ꯅꯨꯄꯤꯗꯨꯗ ꯍꯥꯏꯔꯛꯏ, "ꯉꯁꯤꯗꯤ ꯁꯣꯝꯅ ꯆꯥꯛꯅꯤꯕ ꯅꯨꯄꯥꯁꯤꯕꯨ ꯐꯖꯅ ꯁꯦꯕꯥ ꯇꯧꯕꯤꯈ꯭ꯔꯦ." "ꯑꯣꯐꯤꯁꯥꯔ, ꯑꯩꯒꯤꯁꯨ ꯃꯔꯝ ꯑꯃ ꯂꯩ." ꯅꯨꯄꯤꯗꯨꯅ ꯃꯁꯤ ꯍꯥꯏꯔꯒ ꯆꯥꯛꯅꯤꯕ ꯅꯨꯄꯥꯗꯨꯗ ꯃꯨꯟꯅ ꯌꯦꯡꯉꯤ, ꯑꯗꯨꯒ ꯃꯍꯥꯛ ꯈꯪꯕ꯭ꯔꯥ ꯍꯪꯂꯝꯃꯤ ꯆꯥꯛꯅꯤꯕ ꯅꯨꯄꯥꯗꯨꯗ꯫ ꯆꯥꯛꯅꯤꯕ ꯅꯨꯄꯥꯗꯨꯅ ꯈꯨꯝꯂꯛꯏ, "ꯑꯩꯅ ꯈꯪꯕꯗꯤ ꯃꯥꯜꯂꯤ, ꯐꯖꯅꯗꯤ ꯅꯤꯡꯁꯤꯡꯕ ꯉꯝꯖꯗ꯭ꯔꯦ." ꯅꯨꯄꯤꯗꯨꯅ ꯈꯨꯝꯂꯛꯏ, "ꯁꯣꯝꯅ ꯃꯐꯝꯁꯤꯗ ꯊꯕꯛ ꯇꯧꯔꯤꯉꯩꯗ ꯃꯐꯝ ꯑꯁꯤꯗ ꯑꯏꯪꯕ ꯃꯔꯛꯇ ꯆꯥꯛ ꯂꯥꯝꯕꯅ ꯄꯠ ꯇꯠꯂꯕꯤ ꯅꯨꯄꯤ ꯃꯆꯥ ꯑꯃ ꯍꯦꯛ ꯍꯦꯛ ꯂꯥꯛꯄꯗꯨ ꯅꯤꯡꯁꯤꯡꯂꯤꯕ꯭ꯔꯥ? ꯅꯨꯄꯤ ꯃꯆꯥꯗꯨ ꯍꯧꯖꯤꯛꯇꯤ ꯆꯥꯎꯔꯝꯂꯣꯏꯗ꯭ꯔꯅꯦ?" ꯄꯨꯂꯤꯁ ꯑꯣꯐꯤꯁꯥꯔꯗꯨꯗꯤ ꯉꯛꯂꯝꯃꯤ꯫ ꯆꯥꯅꯤꯡꯉꯥꯏ ꯂꯩꯇꯕꯤ ꯂꯥꯏꯔꯕꯤ ꯅꯨꯄꯤꯗꯨꯅ ꯁꯨꯃꯥꯏꯅ ꯑꯣꯏꯔꯝꯒꯅꯤ ꯊꯥꯖꯗꯦ꯫ ꯅꯨꯄꯤꯗꯨꯅ ꯋꯥꯔꯤ ꯃꯈꯥ ꯇꯥꯔꯛꯏ, "ꯑꯩꯅ ꯒ꯭ꯔꯦꯖꯨꯑꯦꯁꯟ ꯍꯦꯛ ꯂꯣꯏꯕꯒ ꯁꯤꯇꯤꯗ ꯊꯕꯛ ꯊꯤꯕ ꯂꯥꯛꯂꯝꯃꯤ꯫ ꯃꯇꯝ ꯀꯨꯏꯅ ꯊꯕꯛ ꯑꯃꯠꯇ ꯐꯪꯂꯝꯗꯦ, ꯄꯩꯁꯥꯁꯨ ꯂꯩꯁꯤꯜꯂꯛꯇ꯭ꯔꯦ꯫ ꯑꯩꯅ ꯂꯩꯔꯤꯕ ꯃꯐꯝꯗꯨꯗꯁꯨ ꯑꯩꯕꯨ ꯂꯩꯕ ꯌꯥꯍꯟꯗ꯭ꯔꯦ꯫ ꯑꯩꯅ ꯁꯤꯒꯤ ꯁ꯭ꯇ꯭ꯔꯤꯠꯁꯤꯗ ꯅꯨꯃꯤꯠ ꯀꯌꯥꯅꯤ ꯂꯦꯟꯈꯤ꯫ ꯍꯧꯖꯤꯛꯁꯨ ꯅꯤꯡꯁꯤꯡꯂꯤ, ꯏꯪꯂ ꯐꯦꯕ꯭ꯔꯨꯋꯥꯔꯤ ꯊꯥꯗ
ꯑꯩꯅ ꯃꯐꯝꯁꯤꯗ ꯑꯩꯒꯤ ꯂꯩꯖꯕ ꯄꯩꯁꯥ ꯈꯤꯇꯪꯗꯨꯅ ꯀꯣꯟꯅꯕ ꯆꯥꯅꯕ ꯈꯔ ꯂꯩꯕ ꯆꯪꯂꯛꯂꯝꯃꯤ꯫ ꯆꯥꯛꯅꯤꯕ ꯅꯨꯄꯥꯗꯨ ꯈꯪꯍꯧꯗꯅ ꯋꯥꯈꯜ ꯂꯥꯛꯂꯝꯃꯤ꯫ ꯑꯗꯨꯗꯒꯤ ꯃꯍꯥꯛꯅ ꯍꯥꯏꯔꯛꯏ, "ꯑꯩ ꯅꯤꯡꯁꯤꯡꯂꯦ꯫ ꯃꯇꯝꯗꯨꯗ ꯑꯩ ꯀꯥꯎꯟꯇꯔꯗ ꯂꯩꯔꯝꯃꯤ꯫ ꯅꯪꯅ ꯏꯅꯥꯛꯇ ꯆꯪꯂꯛꯂꯒ ꯊꯕꯛ ꯈꯔ ꯁꯨꯖꯒꯦ, ꯆꯥꯅꯕ ꯈꯔ ꯄꯤꯕꯤꯌꯨ ꯍꯥꯏꯈꯤ꯫ ꯑꯩꯅ ꯃꯗꯨꯗꯤ ꯀꯝꯄꯦꯅꯤꯒꯤ ꯔꯨꯜꯒꯤ ꯋꯥꯡꯃꯗꯅꯤ ꯍꯥꯏꯈꯤ꯫ ꯑꯩ ꯈꯪꯏ", ꯅꯨꯄꯤꯗꯨꯅ ꯈꯨꯝꯂꯛꯏ꯫ "ꯑꯗꯨꯗꯒꯤꯗꯤ ꯅꯍꯥꯛꯅ ꯑꯩꯉꯣꯟꯗ ꯑꯆꯧꯕ ꯁꯦꯟꯗꯋꯤꯆ ꯑꯃ, ꯀꯣꯐꯤ ꯑꯃ, ꯑꯗꯨꯒ ꯇꯦꯕꯜ ꯑꯃꯒ ꯄꯤꯕꯤꯈꯤ꯫ ꯅꯪꯅ ꯀꯦꯁ ꯔꯦꯖꯤꯁꯇꯥꯔꯗ ꯑꯩꯅ ꯆꯥꯔꯤꯕ ꯑꯗꯨꯒꯤ ꯄꯩꯁꯥ ꯊꯤꯕ ꯑꯩꯅ ꯎꯈꯤ꯫" ꯆꯥꯛꯅꯤꯕ ꯅꯨꯄꯥꯗꯨꯅ ꯍꯪꯂꯛꯏ, "ꯍꯧꯖꯤꯛꯇꯤ ꯅꯍꯥꯛꯀꯤ ꯕꯤꯖꯤꯅꯦꯁ ꯍꯧꯔꯕ꯭ꯔꯥ?" ꯅꯨꯄꯤꯗꯨꯅ ꯈꯨꯝꯂꯛꯏ, "ꯁꯣꯝꯅ ꯑꯩꯉꯣꯟꯗ ꯄꯤꯖꯈꯤꯕ ꯅꯨꯃꯤꯠꯇꯨꯒꯤ ꯅꯨꯡꯊꯤꯜꯗ ꯑꯩ ꯊꯕꯛ ꯑꯃ ꯐꯪꯈꯤ꯫ ꯑꯗꯨꯗꯒꯤ ꯑꯩꯅ ꯑꯩꯒꯤ ꯏꯁꯥꯒꯤ ꯕꯤꯖꯤꯅꯦꯁ ꯍꯧꯈ꯭ꯔꯦ꯫" ꯃꯍꯥꯛꯅ ꯃꯍꯥꯛꯀꯤ ꯄꯔꯁꯇꯒꯤ ꯕꯤꯖꯤꯅꯦꯁ ꯀꯥꯔꯗ ꯑꯃ ꯂꯧꯊꯣꯔꯛꯏ ꯑꯗꯨꯒ ꯍꯥꯏꯔꯛꯏ, "ꯑꯩꯒꯤ ꯀꯝꯄꯦꯅꯤꯒꯤ ꯄꯔꯁꯣꯅꯦꯜ ꯗꯥꯏꯔꯦꯛꯇꯔꯒ ꯑꯃꯨꯛꯇꯪ ꯎꯅꯕꯤꯌꯨ꯫ ꯑꯩ ꯃꯍꯥꯛꯀ ꯋꯥꯔꯤ ꯁꯥꯒꯦ꯫ ꯑꯩꯒꯤ ꯀꯝꯄꯦꯅꯤꯗ ꯁꯣꯝꯒꯤ ꯗꯔꯀꯥꯔ ꯌꯥꯝꯅ ꯂꯩ꯫ ꯁꯣꯝꯅꯁꯨ ꯃꯇꯦꯡ ꯄꯥꯡꯕ ꯉꯝꯕ ꯌꯥꯝꯅ ꯂꯩ꯫ ꯍꯧꯖꯤꯛ ꯁꯣꯝꯒꯤ ꯇꯣꯂꯣꯞꯀꯤ ꯑꯦꯗꯚꯥꯟꯁ ꯑꯣꯏꯅ ꯈꯔ ꯄꯤꯖꯔꯝꯒꯦ꯫" ꯃꯄꯤ ꯏꯔꯥ ꯆꯦꯜꯂꯒ ꯆꯥꯛꯅꯤꯕ ꯅꯨꯄꯥꯗꯨꯅ ꯈꯨꯝꯂꯛꯏ, "ꯑꯩꯅ ꯁꯣꯝꯒꯤ ꯂꯃꯟꯁꯦ ꯀꯔꯝꯕ ꯀꯥꯟꯗ ꯁꯤꯡꯕ ꯉꯝꯒꯅꯤ? ꯑꯗꯨꯝꯅ ꯍꯥꯏꯕꯤꯒꯅꯨ꯫ ꯏꯁꯣꯔꯕꯨ ꯊꯥꯒꯠꯆꯔꯤ, ꯃꯍꯥꯛꯅ ꯑꯩꯕꯨ ꯁꯣꯝꯒ ꯊꯦꯡꯅꯍꯟꯕꯤꯔꯦ꯫" ꯅꯨꯄꯤꯗꯨꯅ ꯄꯨꯂꯤꯁ ꯑꯣꯐꯤꯁꯥꯔꯗꯨꯗ ꯍꯥꯏꯔꯛꯏ, "ꯊꯥꯒꯠꯆꯔꯤ ꯑꯣꯐꯤꯁꯥꯔ, ꯅꯍꯥꯛꯅ ꯃꯇꯦꯡ ꯄꯥꯡꯕꯤꯕꯒꯤꯗꯃꯛ꯫" ꯑꯣꯐꯤꯁꯥꯔꯗꯨꯅꯁꯨ ꯅꯨꯄꯤꯗꯨꯗ ꯍꯥꯏꯔꯛꯏ, "ꯁꯣꯝꯕꯨꯁꯨ ꯊꯥꯒꯠꯆꯔꯤ, ꯉꯁꯤꯗꯤ ꯑꯩ ꯑꯉꯛꯄ ꯊꯧꯗꯣꯛ ꯑꯃ ꯎꯕ ꯐꯪꯖꯔꯦ꯫ ꯀꯣꯐꯤꯗꯨꯒꯤꯁꯨ ꯊꯥꯒꯠꯄ ꯐꯣꯡꯗꯣꯛꯆꯔꯤ꯫" ꯑꯗꯨꯗꯒꯤ ꯃꯈꯣꯏ ꯍꯣꯇꯦꯜꯗꯨꯗꯒꯤ ꯊꯣꯛꯈꯤꯔꯝꯃꯤ꯫ ꯃꯇꯥꯡ ꯑꯁꯤꯗ ꯋꯥꯔꯤ ꯃꯆꯥ ꯑꯁꯤ ꯂꯣꯏꯁꯤꯟꯖꯔꯦ꯫